ꯃꯣꯔꯦ ꯑꯃꯗꯤ ꯆꯨꯔꯆꯥꯟꯄꯨꯔꯗꯒꯤ ꯂꯥꯟꯖꯦꯟꯅꯔꯛꯇꯨꯅ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕꯁꯤꯡꯅ ꯃꯈꯣꯏꯕꯨ ꯃꯁꯥꯒꯤ ꯌꯨꯝꯗ ꯍꯟꯖꯤꯜꯍꯟꯕꯤꯌꯨ ꯍꯥꯏꯅ ꯈꯣꯡꯖꯪ ꯆꯪꯁꯤꯟꯈ꯭ꯔꯦ꯫ ꯄꯨꯂꯤꯁꯅ ꯈꯣꯡꯖꯪꯂꯣꯏꯁꯤꯡꯕꯨ ꯇꯤꯌꯔ ꯒ꯭ꯌꯥꯁ ꯑꯃꯗꯤ ꯕ꯭ꯂꯦꯡ ꯐꯥꯌꯔ ꯇꯧꯗꯨꯅ ꯇꯥꯟꯈꯥꯏꯕꯗ IGP ꯈꯔ ꯑꯁꯣꯛꯄ ꯅꯪꯈ꯭ꯔꯦ꯫ ꯈꯣꯡꯖꯪ ꯑꯁꯤ ꯆꯨꯔꯆꯥꯟꯄꯨꯔ ꯑꯃꯗꯤ ꯃꯣꯔꯦꯗꯒꯤ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕꯁꯤꯡꯅ ꯏꯝꯐꯥꯜ ꯏꯁ꯭ꯠꯀꯤ ꯑꯀꯥꯝꯄꯥꯠꯇ ꯂꯩꯕ ꯔꯤꯂꯤꯐ ꯀꯦꯝꯞꯇꯒꯤ ꯋꯥꯀꯠ ꯈꯣꯡꯖꯪ ꯑꯣꯏꯅ ꯑꯦꯁꯦꯝꯕ꯭ꯂꯤ ꯇꯝꯅ ꯂꯥꯛꯈꯤ꯫ Committee on Protection of Meitei Victims ꯃꯣꯔꯦꯅ ꯁꯤꯟꯗꯨꯅ ꯂꯥꯛꯈꯤꯕ IDPꯁꯤꯡꯒꯤ ꯈꯣꯡꯖꯪ ꯑꯗꯨꯅ ꯀꯣꯡꯕ ꯔꯣꯗꯇ ꯊꯣꯛꯂꯛꯇꯨꯅ ꯁꯤꯡꯖꯃꯩ ꯇꯝꯅ ꯂꯥꯛꯈꯤ꯫ ꯈꯣꯡꯖꯪꯂꯣꯏꯁꯤꯡ ꯑꯗꯨꯅ ꯀꯣꯡꯕ ꯔꯣꯗꯇ ꯂꯩꯕ SCM school ꯃꯄꯥꯗ ꯄꯨꯂꯤꯁꯅ ꯊꯠꯇꯨꯅ ꯊꯝꯕꯗꯒꯤ ꯃꯥꯏꯀꯩ ꯑꯅꯤꯒꯤ ꯃꯔꯛꯇ ꯆꯥꯎꯅ ꯃꯨꯛꯅꯈꯤ꯫ ꯄꯨꯂꯤꯁꯀꯤ ꯑꯊꯤꯡꯕ ꯑꯗꯨ ꯅꯝꯈꯥꯏꯗꯨꯅ ꯈꯣꯡꯖꯪꯂꯣꯏꯁꯤꯡꯅ ꯃꯈꯣꯏꯒꯤ ꯈꯣꯡꯆꯠ ꯑꯗꯨ ꯃꯈꯥ ꯇꯥꯅ ꯆꯠꯅꯕ ꯍꯣꯠꯅꯔꯛꯄꯗꯒꯤ ꯄꯨꯂꯤꯁꯅ ꯇꯤꯌꯔ ꯒ꯭ꯌꯥꯁ ꯀꯥꯞꯇꯨꯅ ꯇꯥꯟꯈꯥꯏꯕ ꯍꯧꯈꯤ꯫ ꯑꯗꯨꯕꯨ ꯈꯣꯡꯖꯪꯂꯣꯏꯁꯤꯡ ꯑꯗꯨꯅ ꯍꯟꯕ ꯂꯩꯇꯅ ꯈꯣꯡꯖꯪ ꯆꯠꯊꯅꯕ ꯍꯣꯠꯅꯕꯒ ꯂꯣꯏꯅꯅ ꯄꯨꯂꯤꯁ ꯇꯝꯅ ꯅꯨꯡꯅ ꯊꯥꯖꯤꯟꯈꯤ꯫ ꯂꯣꯏꯅꯅ ꯄꯨꯂꯤꯁꯀꯤ ꯃꯥꯏꯀꯩꯗꯒꯤ ꯕ꯭ꯂꯦꯡ ꯐꯥꯌꯔ ꯐꯥꯎꯕ ꯇꯧꯈꯤ꯫ ꯅꯥꯀꯜ ꯑꯅꯤꯒꯤ ꯃꯔꯛꯇ ꯃꯨꯛꯅꯕ ꯑꯗꯨꯗ IDP ꯈꯔ ꯑꯁꯣꯛ ꯑꯄꯟ ꯅꯪꯈꯤ꯫ ꯅꯥꯀꯜ ꯑꯃꯔꯣꯝꯗ SCM ꯁ꯭ꯀꯨꯜꯒꯤ ꯃꯍꯩꯔꯣꯏꯁꯤꯡꯗ ꯇꯤꯌꯔ ꯒ꯭ꯌꯥꯁ ꯀꯥꯞꯄꯒꯤ ꯃꯈꯣꯜ ꯇꯥꯕꯗꯒꯤ ꯑꯀꯤ ꯇꯨꯖꯨꯡꯕ ꯄꯣꯛꯄꯗ ꯅꯠꯇꯅ ꯃꯍꯩꯔꯣꯏ ꯑꯃ ꯋꯥꯟꯊꯈꯤ꯫ ꯇꯨꯡꯗ ꯈꯣꯡꯖꯪ ꯑꯗꯨꯕꯨ ꯂꯨꯆꯤꯡꯕꯁꯤꯡꯒ ꯃꯅꯤꯄꯨꯔ ꯄꯨꯂꯤꯁꯀꯤ ꯃꯀꯣꯛ ꯊꯣꯡꯕ ꯑꯣꯐꯤꯁꯔꯁꯤꯡꯒ ꯋꯥꯔꯤ ꯁꯥꯟꯅꯔꯕ ꯃꯇꯨꯡ ꯈꯣꯡꯖꯪ ꯑꯗꯨ ꯃꯈꯥ ꯇꯥꯅ ꯏꯝꯐꯥꯜ ꯋꯦꯁ꯭ꯠꯀꯤ ꯆꯤꯉꯥꯃꯊꯛ ꯐꯥꯎꯕ ꯋꯥꯀꯠ ꯈꯣꯡꯖꯪ ꯑꯗꯨ ꯃꯈꯥ ꯇꯥꯅ ꯊꯣꯛꯍꯟꯅꯤꯡꯗꯕ ꯊꯧꯗꯣꯛ ꯊꯣꯛꯇꯅ ꯆꯠꯈꯤ꯫ ꯃꯐꯝ ꯑꯗꯨꯗ IDPꯁꯤꯡꯅ ꯂꯝꯕꯤ ꯃꯌꯥꯏꯗ ꯐꯝꯖꯤꯟꯗꯨꯅ ꯋꯥꯀꯠ ꯈꯣꯡꯖꯪ ꯆꯠꯊꯈꯤ꯫ ꯚꯤꯛꯇꯤꯝ ꯃꯦꯖꯤꯁꯇ꯭ꯔꯦꯠ ꯃꯥꯏꯀꯩꯗꯒꯤ ꯑꯩꯈꯣꯏ ꯏꯟꯃꯦꯠꯁ ꯃꯌꯥꯝ ꯔꯦꯂꯤ ꯆꯠꯀꯅꯤꯁꯦ ꯑꯣꯏꯕꯅ ꯃꯔꯝ ꯑꯣꯏꯔꯒ ꯑꯩꯈꯣꯏ ꯃꯅꯨꯡ ꯆꯪꯕꯤꯔꯣ, ꯃꯅꯨꯡ ꯆꯪꯕꯤꯔꯣ꯫ ꯑꯦꯁꯦꯝꯕ꯭ꯂꯤꯗ ꯋꯥꯔꯦꯞ ꯑꯃ ꯂꯧꯕꯤꯔꯒ, ꯄꯥꯁ ꯇꯧꯕꯤꯔꯒ, ꯁꯦꯟꯇ꯭ꯔꯦꯜꯗ ꯊꯥꯕꯤꯔꯦ ꯍꯥꯏꯔꯀꯥꯟꯗ, ꯑꯩꯈꯣꯏ ꯏꯁꯥ ꯏꯁꯥꯒꯤ ꯌꯨꯝꯗ ꯏꯖꯠ ꯂꯩꯅ ꯍꯟꯕ ꯌꯥꯅꯅꯕꯒꯤꯗꯃꯛꯇ ꯊꯧꯔꯥꯡ ꯇꯧꯕꯤꯌꯨ ꯍꯥꯏꯗꯅ ꯁꯔꯀꯥꯔꯒꯤ ꯃꯥꯏꯀꯩꯗ ꯂꯥꯎꯅꯅꯕꯒꯤꯗꯃꯛꯇ ꯑꯩꯈꯣꯏ ꯉꯁꯤꯒꯤ ꯔꯦꯂꯤ ꯑꯁꯤ ꯁꯤꯟꯖꯕꯅꯤ꯫ ꯂꯨꯄꯥ ꯀꯣꯇꯤ 101ꯒ ꯂꯥꯈ 75 ꯍꯥꯏꯔꯤꯕ ꯁꯦꯟꯐꯝꯁꯤꯅ ꯑꯩꯈꯣꯏ ꯃꯈꯥ ꯇꯥꯅ ꯂꯩꯊꯅꯅꯕꯒꯤꯗꯃꯛꯇ ꯐꯦꯕ꯭ꯔꯤꯀꯦꯇꯦꯗ ꯑꯅꯧꯕ ꯍꯥꯎꯁ ꯑꯃ, ꯂꯩꯐꯝ ꯑꯃ ꯁꯥꯅꯅꯕ ꯁꯔꯀꯥꯔꯅ ꯊꯧꯔꯥꯡꯂꯤꯁꯦ, ꯃꯁꯤ ꯇꯧꯕꯤꯒꯅꯨ꯫ ꯍꯥꯏꯔꯤꯕ ꯁꯦꯟꯐꯝ ꯑꯁꯤ ꯌꯥꯝ ꯌꯥꯝꯈ꯭ꯔꯕ ꯁꯦꯟꯐꯝꯅꯤ꯫ ꯁꯦꯟꯐꯝꯁꯤꯅ ꯃꯅꯤꯄꯨꯔ ꯄꯨꯂꯤꯁ ꯑꯃꯗꯤ ꯀꯃꯥꯟꯗꯣ ꯏꯆꯤꯟ ꯏꯅꯥꯎꯁꯤꯡꯒꯤ ꯃꯄꯥꯡꯒꯜ ꯀꯟꯅꯕ ꯑꯗꯣꯝꯗ ꯄꯩꯁꯥꯁꯦ ꯊꯥꯗꯕꯤꯔꯦ ꯍꯥꯏꯔꯒ ꯑꯩꯈꯣꯏꯕꯨ ꯑꯩꯈꯣꯏꯒꯤ ꯏꯔꯝꯗꯝ ꯃꯣꯔꯦ ꯑꯃꯗꯤ ꯆꯨꯔꯆꯥꯟꯄꯨꯔꯅꯆꯤꯡꯕ ꯇꯣꯉꯥꯟ ꯇꯣꯉꯥꯟꯕ ꯃꯐꯝꯗ ꯏꯖꯠ ꯂꯩꯅ ꯍꯟꯖꯤꯜꯂꯅꯕ ꯁꯤꯟꯕꯤꯌꯨ ꯍꯥꯏꯕꯁꯦ ꯁꯔꯀꯥꯔꯒꯤ ꯄꯨꯛꯅꯤꯡ ꯆꯤꯡꯁꯤꯟꯖꯒꯦ꯫